ꯃꯌꯥꯝꯗ ꯑꯩꯈꯣꯏꯒꯤ ꯏꯟꯇꯔꯇꯦꯟꯃꯦꯟ ꯈꯖꯤꯛꯇꯪ ꯑꯣꯏꯔꯕꯁꯨ ꯄꯣꯊꯥꯅꯕ ꯑꯩꯈꯣꯏ ꯍꯧꯖꯔꯒꯦ꯫ ꯑꯍꯥꯟꯕꯁꯤꯗꯤ ꯑꯩꯅ ꯍꯥꯟꯅ ꯍꯧꯖꯔꯒꯦ꯫ ꯃꯌꯥꯝ ꯄꯨꯝꯅꯃꯛꯄꯨꯅꯦ ꯅꯣꯛꯐꯗꯦꯒꯤ ꯃꯍꯨꯠ ꯁꯤꯟꯖꯔꯒ ꯅꯆꯦ ꯃꯣꯝꯕꯤ ꯑꯩꯅ ꯈꯨꯔꯨꯝꯖꯔꯤꯌꯦ꯫ ꯉꯁꯤ ꯅꯣꯛꯐꯗꯦꯒꯤ ꯑꯅꯧꯕ ꯑꯥꯔꯇꯤꯁꯁꯤꯡꯁꯤꯅ ꯃꯌꯥꯝꯗ ꯎꯠꯆꯒꯗꯧꯔꯤꯕꯁꯦ ꯃꯤꯃꯤꯀ꯭ꯔꯤꯅꯤ, ꯃꯤꯃꯤꯀ꯭ꯔꯤ꯫ ꯍꯥꯏꯕꯗꯤ ꯃꯅꯤꯄꯨꯔꯒꯤ ꯐꯥꯎꯔꯕ ꯑꯥꯔꯇꯤꯁꯁꯤꯡꯒꯤ ꯃꯇꯧ ꯇꯝꯕꯅꯦ ꯍꯥꯏꯔꯤꯕ꯫ ꯃꯅꯤꯄꯨꯔꯁꯤꯗ ꯃꯤꯇꯣꯞ ꯃꯤꯌꯥꯟꯆꯥꯁꯤꯡꯅ ꯃꯊꯪ ꯃꯊꯪ ꯆꯪꯁꯤꯜꯂꯛꯄꯗꯒꯤ ꯃꯤꯇꯣꯞ ꯃꯤꯌꯥꯟꯆꯥꯁꯤꯡꯅ ꯃꯁꯤꯡ ꯍꯦꯟꯒꯠꯂꯛꯏꯁꯦ ꯀꯔꯤꯒꯤꯅꯣ ꯍꯥꯏꯕꯗꯣ ꯐꯥꯎꯔꯕ ꯑꯥꯔꯇꯤꯁꯁꯤꯡꯁꯤꯅ ꯃꯥꯒꯤ ꯃꯥꯒꯤ ꯑꯣꯏꯕ ꯃꯁꯥꯒꯤ ꯃꯣꯠ ꯐꯣꯡꯗꯣꯛꯅꯕꯅꯦ ꯍꯥꯏꯔꯤꯕ꯫ ꯃꯁꯤꯗꯅꯦ ꯖꯥꯇꯤ ꯑꯃꯕꯨ, ꯀꯥꯡꯂꯨꯞ ꯑꯃꯕꯨ ꯑꯩꯈꯣꯏꯅ ꯍꯟꯊꯅ ꯑꯃꯗꯤ ꯈꯟꯖꯕ ꯀꯔꯤꯁꯨ ꯂꯩꯖꯗꯦ꯫ ꯃꯁꯤꯗꯤ ꯃꯌꯥꯝꯒꯤ ꯉꯥꯏꯍꯥꯛ ꯄꯣꯊꯥꯅꯕ ꯐꯥꯒꯤ ꯇꯧꯖꯕꯅꯦ꯫ ꯄꯨꯝꯅꯃꯛꯁꯦ ꯐꯥꯒꯤꯅꯦ, ꯐꯥꯒꯤ꯫ ꯑꯍꯥꯟꯕꯁꯤꯗꯤꯅꯦ, ꯏꯕꯨꯡꯉꯣ ꯃꯨꯈꯥꯏ, ꯅꯪ ꯍꯥꯟꯅ ꯍꯧꯔꯛꯎꯗꯣ꯫ ꯍꯜꯂꯣ, ꯑꯩ ꯍꯨꯏꯗ꯭ꯔꯣꯝ ꯃꯨꯈꯥꯏ꯫ ꯏꯆꯦ, ꯑꯩ ꯍꯥꯏꯖꯒꯦ ꯌꯥꯅꯤꯀꯣ? ꯏꯆꯦ ꯃꯥꯟꯕꯤ, ꯏꯆꯦꯗꯤ ꯅꯠꯇꯕꯤ꯫ ꯍꯩꯃꯥ, ꯃꯌꯥꯝ ꯃꯃꯥꯡꯁꯤꯗ ꯑꯗꯨ ꯑꯃꯨꯛ ꯍꯥꯏꯗ꯭ꯔꯁꯨ ꯏꯆꯦ ꯑꯗꯨꯝ ꯍꯥꯏꯔꯣ, ꯀꯩꯗꯧꯔꯒꯦ ꯑꯗꯨꯕꯨ? ꯑꯗꯨ ꯑꯣꯏꯇꯥꯔꯒꯗꯤ ꯏꯆꯦ, ꯑꯩ ꯍꯥꯏꯖꯒꯦ꯫ ꯑꯩꯈꯣꯏꯒꯤ ꯏꯔꯝꯗꯝꯒꯤ ꯃꯤꯁꯤꯡꯁꯤ ꯅꯣꯡꯃ ꯅꯣꯡꯃꯒꯤ ꯏꯁꯤꯡ ꯏꯆꯥꯎꯒꯨꯝꯅ ꯖꯔꯥ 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 ꯍꯦꯟꯒꯠꯂꯛꯏ꯫ ꯑꯗꯨꯅ ꯏꯆꯦ, ꯑꯄꯨꯟꯕ ꯃꯤꯁꯤꯡꯁꯤ ꯂꯥꯈ 27ꯅꯤꯅꯦ ꯏꯆꯦ꯫ ꯑꯗꯨꯒ ꯏꯆꯦ, ꯂꯥꯈ 27 ꯑꯣꯏꯕꯁꯤꯗ ꯃꯤꯇꯣꯞ ꯃꯤꯌꯥꯟꯆꯥꯁꯤꯡꯅ ꯍꯦꯟꯒꯠꯂꯛꯂꯤꯕ ꯃꯤꯁꯤꯡꯁꯤ ꯀꯌꯥꯅꯣ ꯅꯣꯏ ꯂꯣꯏ ꯈꯪꯉꯕ꯭ꯔꯥ? ꯀꯗꯥꯏꯗꯩ ꯈꯪꯗꯣꯔꯤꯅꯣ? ꯈꯪꯗꯦ, ꯈꯪꯗꯦ꯫ ꯀꯗꯥꯏꯗꯩ ꯈꯪꯒꯗꯒꯦ? ꯑꯗꯨꯒꯨꯝꯕ ꯑꯔꯨ ꯑꯔꯨꯕ ꯗꯥꯏꯂꯣꯛꯇꯨꯗꯤ ꯅꯣꯏꯗꯁꯨ ꯌꯥꯎꯁꯨ ꯌꯥꯎꯗꯅ꯫ ꯑꯗꯨꯒꯨꯝꯕ ꯑꯔꯨ ꯑꯔꯨꯕ ꯗꯥꯏꯂꯣꯛꯇꯨꯗꯤ ꯍꯨꯏꯗ꯭ꯔꯣꯝ ꯃꯨꯈꯥꯏ ꯑꯩꯉꯣꯟꯗ ꯂꯣꯏ ꯍꯪꯉꯣ꯫ ꯑꯩ ꯂꯣꯏ ꯍꯥꯏꯕꯤꯒꯦ ꯃꯀꯥ ꯂꯥꯝꯅ꯫ ꯍꯧꯖꯤꯛ ꯍꯧꯖꯤꯛ ꯃꯤꯇꯣꯞ ꯃꯤꯌꯥꯟꯆꯥꯁꯤꯡꯅ ꯍꯦꯟꯒꯠꯂꯛꯂꯤꯕ ꯃꯤꯁꯤꯡꯁꯤ 7,40,000 ꯁꯨꯔꯕꯅꯤꯅꯦ ꯏꯆꯦ꯫ ꯑꯗꯨ ꯑꯣꯏꯇꯥꯔꯒꯗꯤ ꯅꯣꯡꯃ ꯅꯠꯇ꯭ꯔꯒ ꯅꯣꯡꯃꯗꯤ ꯅꯨꯡꯁꯤꯔꯕ ꯃꯩꯇꯩ ꯂꯝꯗꯝꯁꯦ ꯇ꯭ꯔꯤꯄꯨꯔꯥꯗꯒꯤ ꯇ꯭ꯔꯤꯄꯨꯔꯤ ꯃꯥꯡꯈꯤꯕꯒꯨꯝ ꯏꯔꯝꯗꯝ ꯃꯅꯤꯄꯨꯔꯒꯤ ꯃꯤꯁꯤꯡꯁꯤ ꯂꯣꯏꯅ ꯃꯥꯡꯈꯤꯕ ꯇꯥꯔꯦ꯫ ꯑꯗꯨꯅ ꯑꯩꯈꯣꯏꯒꯤ ꯌꯦꯜꯍꯧꯃꯤ ꯀꯟꯅꯕꯒꯤꯗꯃꯛꯇ ꯑꯃꯠꯇ ꯉꯥꯏꯕ ꯄꯥꯟꯗꯝꯁꯤ ꯏꯆꯦꯍꯣꯏ ꯀꯔꯤꯅꯣ ꯈꯪꯕꯤꯔꯕ? ꯈꯪꯗ꯭ꯔꯒꯗꯤ ꯑꯩ ꯍꯥꯏꯕꯤꯒꯦ꯫ ꯑꯩꯈꯣꯏꯅ ꯌꯦꯜꯍꯧꯃꯤ ꯀꯟꯁꯦ ꯍꯥꯏꯔꯒꯗꯤ ꯑꯩꯈꯣꯏ ꯍꯧꯖꯤꯛ ꯍꯧꯖꯤꯛ ꯃꯀꯥ ꯂꯥꯝꯅ ꯑꯉꯥꯡꯁꯤ ꯄꯪꯄꯣꯛꯇ ꯄꯣꯛꯄ, ꯑꯗꯨꯒ ꯑꯅꯤꯁꯨꯕꯗ ꯑꯩꯈꯣꯏꯅ ꯑꯉꯥꯡ ꯃꯁꯤꯡꯁꯤ ꯍꯥꯏꯖꯟꯗꯅ ꯌꯥꯝꯅ ꯃꯀꯥ ꯂꯥꯝꯅ ꯄꯣꯛꯀꯠꯄ ꯑꯃ꯫ ꯑꯗꯨ ꯑꯣꯏꯇꯥꯔꯒꯗꯤ ꯌꯦꯜꯍꯧꯃꯤꯗꯒꯤ ꯑꯩꯈꯣꯏ ꯀꯟꯕ ꯉꯝꯒꯅꯤ ꯈꯟꯖꯩ꯫ ꯑꯩꯒꯤ ꯋꯥꯐꯝꯁꯤꯗ ꯀꯔꯤ ꯈꯟꯕꯤꯒꯅꯤ, ꯑꯣꯖꯥ ꯇꯣꯜꯍꯟ? ꯍꯩꯃꯥ, ꯏꯕꯨꯡꯉꯣ꯫ ꯑꯣꯖꯥ꯫ ꯑꯩꯈꯣꯏꯒꯤ ꯏꯕꯨꯡꯉꯣ ꯍꯨꯏꯗ꯭ꯔꯣꯝ ꯃꯨꯈꯥꯏꯅ ꯍꯥꯏꯔꯤꯕ ꯋꯥꯁꯦ ꯑꯩ ꯌꯥꯏꯀꯣ, ꯑꯩ ꯁꯞꯄꯣꯔꯠ ꯇꯧꯏ, ꯏꯕꯨꯡꯉꯣ꯫ ꯍꯣꯏ, ꯑꯣꯖꯥ꯫ ꯅꯪꯅ ꯍꯥꯏꯔꯤꯁꯦ ꯌꯥꯝꯅ ꯐꯩ꯫ ꯑꯩꯈꯣꯏꯅ ꯌꯦꯡꯉꯨ ꯏꯕꯨꯡꯉꯣ, ꯑꯩꯈꯣꯏ ꯌꯦꯡꯉꯨꯅꯦꯍꯦ, ꯃꯄꯥꯟ ꯂꯝꯗꯒꯤ ꯆꯪꯁꯜꯂꯛꯏꯕ ꯃꯤ ꯑꯇꯩ ꯖꯥꯇꯤꯗꯤ ꯑꯉꯥꯡꯁꯦ ꯚꯥꯔꯤ ꯚꯥꯔꯤꯅ ꯄꯣꯛꯏꯅꯤꯀꯣ꯫ ꯃꯥꯅꯦ, ꯑꯣꯖꯥ꯫ ꯑꯗꯒꯤ ꯃꯄꯥꯟꯗꯩꯁꯨ ꯃꯌꯥꯝ ꯑꯃ ꯆꯪꯁꯜꯂꯛꯏꯕ, ꯁꯤꯅꯗꯤ ꯃꯤꯁꯤꯡꯁꯦ ꯑꯗꯨꯝ ꯍꯦꯟꯒꯠꯄ ꯇꯥꯕꯀꯣ꯫ ꯍꯣꯏ꯫ ꯑꯗꯨꯒ ꯑꯩꯈꯣꯏꯒꯤ ꯌꯦꯜꯍꯧꯃꯤꯗꯤꯅꯦ, ꯑꯉꯥꯡꯁꯦ ꯑꯃ ꯑꯅꯤꯗꯩ ꯄꯣꯛꯅꯗ꯭ꯔꯦꯀꯣ꯫ ꯃꯣꯏꯅ ꯍꯩꯄꯥ ꯁꯥꯗꯅ ꯑꯉꯥꯡ ꯑꯃ ꯑꯅꯤꯗꯩ ꯄꯣꯛꯇ꯭ꯔꯦ, ꯑꯉꯥꯡ ꯌꯥꯝꯅ ꯄꯣꯛꯑꯒ ꯂꯥꯏꯔ ꯇꯥꯜꯂꯤꯒ ꯍꯥꯏꯖꯟꯗꯅꯀꯣ꯫ ꯑꯗꯨꯅꯗꯤ ꯑꯩꯈꯣꯏꯒꯤ ꯌꯦꯜꯍꯧꯃꯤꯁꯦ ꯃꯤꯁꯤꯡꯁꯦ ꯁꯨꯝ ꯍꯟꯊꯔꯛꯄ ꯇꯥꯕꯀꯣ꯫ ꯑꯗꯨꯅ ꯌꯦꯜꯍꯧꯃꯤ ꯀꯟꯅꯕ ꯈ꯭ꯋꯥꯏꯗꯒꯤ ꯑꯐꯕ ꯄꯥꯝꯕꯩꯗꯤꯅꯦ, ꯑꯩꯈꯣꯏꯒꯤ ꯃꯍꯥꯚꯥꯔꯠꯀꯤ ꯒꯟꯙꯥꯔꯤꯒꯤ ꯃꯇꯧ ꯇꯝꯗꯅ ꯑꯉꯥꯡꯁꯦ 100 100 ꯄꯣꯛꯑꯣꯀꯣ꯫ ꯑꯦ, ꯕꯦꯔꯥꯅꯤꯀꯣ, ꯑꯕꯣꯛ ꯄꯤꯁꯛ, ꯑꯉꯥꯡ 100 100 ꯀꯥꯎꯕ ꯌꯥꯗ꯭ꯔꯦꯀꯣ꯫ ꯍꯩꯃꯥ, ꯑꯕꯣꯛ, ꯑꯦ꯫ ꯍꯩꯃꯥ, ꯍꯩꯃꯥ, ꯍꯩꯃꯥ꯫ ꯀꯔꯤꯅꯣꯅꯦ, ꯑꯣꯖꯥ ꯇꯣꯜꯍꯟ? ꯑꯕꯣꯛ꯫ ꯅꯪꯅ ꯉꯥꯡꯖ ꯁꯥꯖꯔꯤꯗꯨꯕꯨ ꯀꯔꯤꯅꯣ ꯏꯕ? ꯑꯉꯥꯡ 100 100? 100 ꯄꯣꯛꯑꯗꯕꯅꯤ, ꯑꯕꯣꯛ, ꯀꯩꯗꯧꯅꯤ? ꯑꯕꯣꯛꯇꯤꯅꯦ, ꯅꯣꯛꯄꯨ ꯅꯣꯛꯅꯤꯡꯉꯤꯗꯀꯣ꯫ ꯁꯨꯃꯥꯏꯅ ꯍꯥꯏꯌꯨꯅꯦ ꯅꯪꯕꯣ, ꯌꯦꯜꯍꯧꯃꯤ ꯀꯟꯅꯅꯕ ꯑꯉꯥꯡ ꯃꯁꯤꯡ ꯈꯔ ꯈꯔ ꯍꯦꯟꯒꯠꯅ ꯄꯣꯛꯅꯔꯁꯤ ꯍꯥꯏꯔꯗꯤꯅꯦ, ꯇꯤꯜꯂꯤꯕ ꯃꯌꯥꯝꯁꯤꯡꯁꯤꯅꯁꯨ ꯌꯥꯅꯒꯗꯕ꯫ ꯑꯗꯨꯗꯤ ꯅꯠꯇ꯭ꯔꯗꯅ ꯑꯉꯥꯡ 100 100ꯒ ꯀꯥꯏꯗꯨꯗꯤꯅꯦ, ꯁꯤꯌꯥ, ꯙꯞꯇꯤ, ꯍꯩꯃꯥ, ꯀꯩꯔꯥꯎ ꯔꯥꯖꯦꯟꯒꯤ ꯗꯥꯏꯂꯣꯛꯇꯣ ꯍꯥꯏꯗꯣꯛꯈ꯭ꯔꯦ꯫ ꯑꯕꯣꯛꯅ ꯅꯥꯟꯊꯣꯛꯈ꯭ꯔꯦ꯫ ꯑꯗꯨꯒꯅꯦ, ꯏꯕꯦꯝꯃ ꯍꯦꯃꯥꯕꯇꯤ, ꯅꯪꯒꯤꯗꯤ ꯀꯔꯤ ꯃꯣꯠ ꯂꯩ? ꯑꯃꯨꯛꯇ ꯍꯥꯏꯌꯨꯁꯦ꯫ ꯍꯩꯃꯥ, ꯕꯦꯝꯃ, ꯕꯨꯡꯉꯣ, ꯇꯥꯔꯤꯕ꯭ꯔꯥ ꯅꯣꯏꯕꯣ? ꯍꯩꯃꯥ, ꯏꯕꯦꯝꯃ, ꯑꯩꯗꯤꯅꯦ, ꯕꯦꯝꯃꯧ, ꯕꯨꯡꯉꯣ ꯅꯠꯇꯦꯀꯣ꯫ ꯑꯩꯗꯤꯅꯦ, ꯅꯃꯥ ꯄꯤꯁꯛꯅꯤ, ꯅꯃꯥ ꯄꯤꯁꯛ꯫ ꯑꯗꯨꯁꯨꯅꯦ, ꯐꯤꯂꯝ ꯁ꯭ꯇꯥꯔ꯫ ꯏꯍꯦ, ꯑꯩꯗꯤꯅꯦ, ꯏꯃꯥ ꯄꯤꯁꯛ, ꯋꯥꯈꯜ ꯑꯃ ꯇꯧꯔꯨꯔꯦ꯫ ꯌꯦꯡꯉꯣꯏ, ꯑꯩꯗꯤ ꯑꯩꯒꯤ ꯏꯃꯧ ꯊꯕꯥꯗ ꯍꯥꯏꯖꯕꯅꯤꯗꯣ꯫ ꯌꯦꯡꯉꯣꯏ, ꯇꯥꯔꯤꯕ꯭ꯔꯥ ꯕꯦꯝꯃ? ꯑꯃꯨꯛꯇ ꯊꯣꯛꯂꯛꯑꯣ ꯂꯥꯎ꯫ ꯁꯦ, ꯅꯪ ꯏꯃꯥꯁꯤ ꯋꯥ ꯍꯥꯏꯒꯦꯕ꯫ ꯌꯦꯡꯉꯣꯏ, ꯌꯦꯜꯍꯧꯃꯤ ꯀꯟꯅꯅꯕꯒꯤꯗꯃꯛꯇ, ꯌꯦꯜꯍꯧꯃꯤ ꯃꯁꯤꯡ ꯍꯦꯟꯒꯠꯂꯛꯅꯕꯒꯤꯗꯃꯛꯇ ꯂꯤꯂꯥꯒꯤꯅꯦ, ꯃꯨꯈꯥꯏꯅ ꯍꯥꯏꯔꯤꯕ ꯋꯥꯐꯝꯁꯦ ꯌꯥꯝ ꯆꯨꯝꯂꯕ ꯋꯥꯐꯝꯅꯤꯀꯣ꯫ ꯌꯦꯡꯉꯣꯏ, ꯑꯉꯥꯡꯁꯦ ꯃꯁꯤꯡ ꯌꯥꯝ ꯌꯥꯝ ꯄꯣꯛꯅꯕꯒꯤꯗꯃꯛꯇ ꯅꯪꯁꯨ ꯅꯣꯏ ꯌꯥꯝꯕꯨꯡꯒ ꯇꯥꯟꯅꯧꯀꯣ꯫ ꯇꯥꯔꯕ꯭ꯔꯥ ꯕꯦꯝꯃ? ꯚꯥꯞ ꯇꯥꯔꯕ꯭ꯔꯥ? ꯑꯗꯨꯒꯅꯦ, ꯅꯪꯅꯅꯦ, ꯑꯉꯥꯡ ꯃꯁꯤꯡ ꯌꯥꯝꯕꯒꯤ ꯑꯉꯥꯡ ꯁꯦꯟꯅꯅꯕ ꯐꯤꯁꯨ ꯐꯤꯖꯥꯝ ꯇꯧꯅꯕꯒꯤꯗꯃꯛꯇꯗꯤ ꯅꯪ ꯀꯩꯁꯨ ꯈꯜꯂꯨꯅꯨ꯫ ꯅꯪ ꯏꯃꯥꯁꯤ ꯂꯩꯔꯤ꯫ ꯅꯪ ꯏꯃꯥꯁꯤꯅ ꯃꯌꯥꯡ ꯅꯨꯄꯤ ꯑꯃ ꯀꯣꯛ ꯅꯦꯛꯎꯔ ꯂꯣꯏꯔꯗꯨꯕꯨ꯫ ꯇꯥꯔꯤꯕ꯭ꯔꯥ ꯕꯦꯝꯃ? ꯕꯨꯡꯉꯣ, ꯅꯠꯇ꯭ꯔꯅꯦ ꯑꯣꯖꯥ ꯆꯤꯡꯂꯦꯟ? ꯀꯔꯤꯅꯣꯅꯦ, ꯃꯔꯨ ꯑꯣꯏꯅ ꯌꯦꯜꯍꯧꯃꯤ ꯀꯜꯂꯕ꯭ꯔꯤꯉꯥꯏꯗꯅ ꯕꯟꯒ ꯇꯧꯔꯗꯅ ꯖꯦꯅꯔꯦꯜ ꯁ꯭ꯇ꯭ꯔꯥꯏꯛꯀ ꯇꯧꯔꯤꯃꯤꯅꯦ꯫ ꯐꯅꯦꯛꯀꯁꯤ ꯃꯔꯣꯟ ꯃꯔꯣꯟ ꯐꯧꯖꯟꯗꯅ, ꯑꯗꯨꯒ ꯃꯌꯨꯝ ꯃꯌꯨꯝꯗꯗꯤ, ꯃꯌꯨꯝ ꯃꯌꯨꯝꯗ ꯃꯌꯥꯡ ꯃꯆꯥꯁꯤꯡꯗꯨ ꯄꯨꯁꯜꯂꯦꯔꯒ ꯚꯔꯥꯗ ꯂꯩꯍꯜꯂꯤꯅꯦ꯫ ꯑꯗꯨꯒ ꯌꯦꯜꯍꯧꯃꯤ ꯀꯟꯒꯗꯧꯔꯤꯃꯦ ꯇꯧꯔꯤꯁꯤ꯫ ꯉꯥꯒꯁꯤ ꯃꯇꯨꯝ ꯃꯇꯨꯝꯒꯁꯤ ꯆꯥꯃꯤꯟꯅꯔꯗꯅ, ꯌꯦꯟꯅꯔꯗꯅ, ꯃꯁꯤ ꯐꯅꯕꯨ ꯑꯣꯏꯗꯤ ꯅꯣꯛꯅꯤꯡꯉꯤꯅꯦ ꯑꯩ꯫ ꯃꯔꯨ ꯑꯣꯏꯅ ꯑꯩꯅ ꯈ꯭ꯋꯥꯏꯗꯒꯤ ꯁꯥꯎꯅꯤꯡꯕ ꯋꯥꯐꯝꯗꯤ, ꯌꯦꯡꯉꯨ, ꯃꯈꯣꯏꯅ ꯃꯌꯥꯡ ꯃꯆꯥꯁꯤꯡꯁꯤ ꯄꯨꯁꯜꯂꯦꯔꯒ ꯃꯌꯨꯝꯁꯤꯗ ꯂꯩꯍꯜꯂꯦꯔꯒ ꯚꯔꯥꯁꯤꯡ ꯂꯧꯗꯅ ꯉꯥꯒꯁꯤ ꯃꯇꯨꯝ ꯃꯇꯨꯝ ꯆꯥꯃꯤꯟꯅꯗꯅ, ꯑꯩꯗꯤ ꯐꯅꯕꯨ ꯅꯣꯛꯅꯤꯡꯉꯤꯅꯦ ꯑꯩ꯫ ꯃꯁꯤ ꯐꯅꯕꯨ ꯅꯣꯛꯅꯤꯡꯉꯤꯅꯦ ꯑꯩꯗꯤ꯫ ꯃꯥꯃ꯫ ꯇꯥꯔꯦꯗꯅ, ꯅꯈꯣꯏ ꯃꯌꯥꯝ ꯇꯥꯔꯦꯗꯅ, ꯃꯈꯣꯏꯅ ꯍꯥꯏꯅꯔꯤꯕꯁꯤꯡꯁꯦ ꯂꯣꯏꯅ ꯇꯥꯔꯦꯗꯅ꯫ ꯃꯥꯃꯒꯤ ꯃꯥꯡꯗ ꯊꯣꯛꯈ꯭ꯔꯄꯗꯤ ꯗꯨꯔꯖꯣꯙꯟ, ꯌꯦꯡꯉꯣ, ꯂꯝꯗꯝ ꯑꯁꯤꯒꯤ ꯃꯤꯑꯣꯏꯁꯤꯡ ꯑꯁꯦ ꯋꯥꯛ ꯀꯜꯆꯔ ꯂꯩꯇꯕꯅꯤ꯫ ꯃꯈꯣꯏ ꯃꯈꯣꯏꯁꯤꯡꯅ ꯇꯧꯕ ꯌꯥꯕ ꯊꯕꯛꯁꯤꯡ ꯑꯗꯨꯕꯨ ꯌꯦꯡꯉꯣꯗꯅ, ꯃꯈꯣꯏꯅ ꯇꯧꯅꯤꯡꯗꯕꯤꯗ ꯃꯄꯥꯟꯂꯣꯝꯗꯒꯤ ꯂꯥꯛꯄ ꯃꯌꯥꯡ ꯃꯆꯥꯁꯤꯡꯗꯣ ꯁꯦꯜ ꯄꯤꯗꯨꯅ ꯅꯦꯛꯁꯤ ꯍꯥꯏꯔꯤꯕꯁꯤꯗꯅꯤꯅꯦ ꯅꯪꯒꯤ ꯃꯥꯃ ꯁꯣꯛꯀꯅꯤꯅ ꯅꯣꯛꯅꯤꯡꯉꯤꯕ꯫ ꯌꯦꯡꯉꯣ, ꯑꯃꯔꯣꯝꯗꯅ ꯃꯐꯝ ꯑꯁꯤꯒꯤ ꯂꯝꯗꯝ ꯑꯁꯤ ꯁꯅꯥ ꯂꯩꯄꯥꯛ, ꯏꯔꯩꯄꯥꯛ ꯂꯝꯗꯝꯅꯤ, ꯁꯅꯥ ꯂꯩꯄꯥꯛꯅꯤ ꯍꯥꯏꯅꯔꯤꯕꯅꯤ꯫ ꯃꯐꯝ ꯑꯁꯤꯗ ꯑꯩꯈꯣꯏꯅ ꯈꯨꯟꯗꯥꯁꯦ ꯍꯥꯏꯔꯕꯗꯤ ꯑꯩꯈꯣꯏꯅ ꯁꯤꯟꯃꯤ ꯁꯥꯗꯨꯅ ꯆꯪꯁꯤꯟꯒꯗꯕꯅꯤ꯫ ꯑꯗꯨꯒ ꯂꯝꯗꯝ ꯑꯁꯤꯒꯤ ꯆꯅꯨꯔꯥ ꯈꯔꯗꯤ ꯃꯌꯥꯡ ꯅꯨꯄꯥꯁꯤꯡ ꯌꯥꯝꯅ ꯉꯥꯎꯏ ꯍꯥꯏꯕꯅꯤ꯫ ꯃꯈꯣꯏꯗ ꯅꯤꯉꯣꯜ ꯃꯋꯥ ꯑꯣꯏꯁꯤꯟꯒꯗꯕꯅꯤ꯫ ꯌꯨꯝꯅꯥꯛ ꯑꯣꯟꯊꯣꯛꯀꯗꯕꯅꯤ꯫ ꯑꯗꯨꯒ ꯃꯊꯪ ꯃꯊꯪ ꯄ꯭ꯂꯥꯟꯁꯤꯡ ꯑꯗꯣ ꯅꯪꯒꯤ ꯃꯥꯃꯅ ꯃꯊꯪ ꯃꯊꯪ꯫ ꯅꯠꯇ꯭ꯔꯅꯦ, ꯁꯛꯍꯦꯟꯕꯤ ꯅꯨꯄꯤ ꯁꯥꯕꯤ ꯕꯣꯏ? ꯏꯆꯦ ꯏꯕꯨꯡꯉꯣ, ꯏꯆꯦ ꯏꯕꯨꯡꯉꯣ, ꯌꯦꯡꯉꯣꯏ, ꯅꯪꯒꯤ ꯈꯨꯠꯂꯣꯏꯗ ꯂꯣꯏꯔꯦ, ꯅꯆꯤꯡꯂꯣꯝ ꯊꯥꯒꯠꯂꯨ꯫ ꯑꯗꯨꯒꯅꯦ, ꯌꯦꯡꯉꯣ, ꯍꯧꯖꯤꯛꯀꯤ ꯃꯇꯝꯁꯦ ꯅꯪ ꯃꯌꯥꯡ ꯀꯌꯥꯝ ꯄꯨꯁꯜꯂꯛꯑꯒꯦ ꯉꯁꯤꯒꯤ? ꯍꯥ? ꯃꯌꯥꯡ ꯀꯌꯥꯝ ꯄꯨꯁꯜꯂꯛꯑꯒꯦ? ꯁꯦꯟꯒꯤ ꯈꯟꯒꯗꯕꯅꯤ, ꯂꯩꯕꯥꯛꯀꯤ ꯈꯟꯕ ꯌꯥꯕ ꯅꯠꯇꯦ, ꯈꯪꯂꯦꯗ꯭ꯔꯥ? ꯇꯥ ꯀꯨꯄꯦꯔ, ꯑꯣꯖꯥ ꯀꯥꯔꯣꯟꯁꯤ ꯅꯪꯒꯤꯗꯤ ꯎꯔꯤꯡ ꯊꯨꯡꯗꯕ꯭ꯔꯣ? ꯑꯩꯗꯤ ꯎꯔꯤꯡ ꯊꯨꯡꯗꯦ꯫ ꯑꯩ ꯃꯇꯦꯛ ꯑꯝꯇ ꯉꯥꯡꯒꯦ, ꯕꯣꯏ꯫ ꯁ꯭ꯌꯥ, ꯁ꯭ꯌꯥ꯫ ꯀꯔꯤꯒꯤꯅꯣꯅꯦ ꯅꯣꯏꯅ ꯂꯤꯡꯖꯦꯜ ꯑꯁꯨꯛ ꯌꯥꯝ ꯃꯥꯟꯅꯗ꯭ꯔꯤꯁꯤꯕꯣ? ꯀꯔꯤꯒꯤꯅꯣ ꯍꯥꯏꯕ ꯅꯣꯏꯅ ꯑꯅꯤ ꯊꯣꯛꯄꯤ ꯑꯁꯨꯝꯅ ꯄꯥꯝꯃꯤꯁꯤꯕꯣ? ꯁ꯭ꯌꯥ, ꯃꯍꯩꯔꯣꯏ ꯂꯨꯞ ꯐꯪꯉꯤ ꯑꯅꯤ ꯍꯦꯛꯇ ꯊꯣꯛꯄ, ꯑꯗꯨꯒ ꯃꯩꯔꯥ ꯄꯥꯏꯕꯤ ꯐꯪꯉꯤ ꯑꯅꯤ ꯍꯦꯛꯇ ꯊꯣꯛꯄ꯫ ꯃꯑꯣꯡꯒꯗꯤ ꯂꯩꯕꯥꯛꯀꯤ ꯁꯦꯕꯥ ꯇꯧꯔꯤꯕꯅꯤ ꯒꯥꯏꯅ꯫ ꯁ꯭ꯌꯥ ꯙꯞꯇꯤ! ꯍꯥꯏꯕꯤꯒꯦ ꯇꯥꯖꯧꯍꯦ꯫ ꯅꯣꯏꯅ ꯑꯩꯈꯣꯏꯒꯤ ꯃꯤꯇꯣꯞ ꯃꯌꯥꯟꯆꯥꯁꯤ ꯆꯪꯉꯛꯇꯅꯕ ꯌꯦꯜꯍꯧꯃꯤ ꯀꯟꯒꯦ ꯍꯥꯏꯔꯕꯗꯤ ꯆꯤꯡ ꯇꯝ ꯑꯅꯤꯃꯛ ꯊꯣꯡ ꯆꯞ ꯃꯥꯟꯅꯔꯀꯥꯟꯗ ꯑꯣꯏꯊꯣꯛꯀꯗꯧꯕꯅꯤ꯫ ꯑꯗꯨꯗꯤ ꯅꯠꯇꯦ꯫ ꯃꯍꯩꯔꯣꯏ ꯂꯨꯞ ꯐꯪꯉꯤ ꯄꯪꯈꯠꯇ ꯈꯠꯅ, ꯃꯩꯔꯥ ꯄꯥꯏꯕꯤ ꯐꯪꯉꯤ ꯃꯣꯠ ꯃꯥꯟꯅꯗꯦ꯫ ꯑꯩꯈꯣꯏꯒꯤ CSOꯁꯤꯡ ꯐꯪꯉꯤ ꯃꯥꯒꯤ ꯃꯥꯒꯤ ꯄꯣꯄꯨꯂꯔꯤꯇꯤ ꯇꯥꯟꯅꯕꯗ ꯍꯣꯠꯅꯩꯅꯦ꯫ ꯑꯗꯨꯅꯗꯤ ꯅꯣꯏꯒꯤ ꯄꯥꯟꯗꯝꯗꯨ ꯀꯗꯥꯏꯗ ꯐꯪꯒꯅꯤꯒꯦ? ꯑꯗꯨꯅ ꯅꯣꯏ ꯃꯁꯦꯟ ꯍꯥꯟꯅ ꯑꯝꯇ ꯄꯨꯟꯁꯤꯟꯅꯕ ꯍꯣꯠꯅꯈꯣ꯫ ꯁ꯭ꯌꯥ ꯙꯞꯇꯤ! ꯀꯩ ꯍꯥꯏ? ꯏꯕꯨꯡꯉꯣ ꯇꯥꯈꯠꯁꯅꯥ ꯕꯣꯅꯤ꯫ ꯑꯩꯈꯣꯏ ꯑꯣꯖꯥꯒꯤ ꯋꯥꯐꯝꯁꯦ ꯑꯩ ꯌꯥꯖꯩ ꯀꯣ꯫ ꯌꯥꯗ꯭ꯔꯗꯤ꯫ ꯑꯩꯈꯣꯏ ꯑꯣꯖꯥ ꯑꯩꯉꯣꯟꯗꯒꯤ ꯍꯦꯟꯅ ꯇꯥꯈꯠꯄ ꯑꯣꯖꯥ ꯀꯦꯔꯥꯎ ꯔꯥꯖꯦꯟꯒꯤ ꯋꯥꯐꯝꯁꯦ ꯑꯩ ꯕꯣꯅꯤ ꯁꯔꯃ ꯑꯩ ꯁꯞꯄꯣꯔꯠ ꯇꯧꯖꯩ꯫ ꯆꯨꯝꯃꯦ, ꯆꯨꯝꯃꯦ꯫ ꯑꯩ ꯌꯥꯝ ꯐꯨꯜ ꯁꯞꯄꯣꯔꯠ ꯇꯧꯖꯩ꯫ ꯑꯗꯣ ꯌꯥꯝꯅ ꯆꯨꯝꯕ ꯋꯥꯐꯝꯅꯤ ꯑꯣꯖꯥ꯫ ꯑꯗ ꯑꯩꯈꯣꯏꯒꯤ ꯌꯦꯜꯍꯧꯃꯤꯁꯦ ꯀꯟꯖꯦꯅ ꯍꯥꯏꯔꯒꯗꯤ ꯀꯣ, ꯑꯩꯈꯣꯏ ꯑꯍꯥꯟꯕꯗ ꯆꯤꯡꯃꯤ ꯇꯝꯃꯤ ꯃꯣꯠ ꯃꯥꯟꯅꯕ ꯑꯃ ꯗꯔꯀꯥꯔ ꯑꯣꯏ ꯑꯣꯖꯥ ꯀꯣ꯫ ꯆꯨꯝꯕꯅꯤ, ꯆꯨꯝꯕꯅꯤ꯫ ꯑꯗꯨꯒ ꯑꯗꯨꯗ ꯅꯠꯇꯅ ꯑꯩꯈꯣꯏꯒꯤ ꯂꯩꯉꯥꯛꯁꯤꯡ ꯀꯣ, ꯏꯆꯤꯟ ꯏꯅꯥꯎꯁꯤꯡꯅ ꯊꯃꯣꯏ ꯈꯤꯇꯪ ꯁꯦꯡꯅ ꯊꯕꯛ ꯇꯧꯕꯤꯕ, ꯍꯥꯏꯗꯤ ꯇꯨꯂꯁꯤꯗꯧꯅ ꯁꯦꯡꯅ ꯊꯕꯛ ꯇꯧꯕ ꯑꯃ ꯆꯪꯉꯤ ꯀꯣ꯫ ꯑꯗꯨꯒ ꯑꯩꯈꯣꯏꯒꯤ ꯃꯤꯔꯦꯞꯅ ꯃꯥꯒꯤ ꯃꯥꯒꯤ ꯚꯣꯠ ꯐꯪꯅꯕꯅꯦꯗꯅ ꯃꯤꯌꯥꯝꯗ ꯑꯩꯈꯣꯏꯒꯤ ꯕꯨꯠ ꯁꯥꯟꯅꯕꯒꯤ ꯅꯤꯌꯣꯝꯁꯤꯃ ꯇꯧꯕꯤꯔꯅꯨ ꯀꯣ꯫ ꯕꯨꯠ ꯁꯥꯟꯅꯕ꯭ꯔꯕꯨ ꯃꯃꯩꯊꯪꯗ ꯕꯨꯠꯅ ꯁꯥꯟꯅ ꯂꯣꯏꯗ꯭ꯔꯤꯉꯩꯗ ꯕꯨꯠꯅ ꯅꯝꯁꯤꯜꯂꯝꯃꯒꯗꯤ ꯅꯪꯅ ꯕꯨꯠ ꯁꯥꯟꯅꯩꯗꯣ ꯃꯨꯁꯂꯥ ꯇꯥꯔꯣꯏꯗ꯭ꯔꯥ? ꯆꯨꯝꯕꯅꯤ, ꯆꯨꯝꯕꯅꯤ꯫ ꯌꯥꯏ, ꯌꯥꯏ꯫ ꯑꯗꯨꯅ ꯕꯨꯠ ꯁꯥꯟꯅꯕꯁꯤꯃ ꯂꯦꯞꯄꯤꯔꯣ ꯀꯣ꯫ ꯅꯠꯇ꯭ꯔꯒꯗꯤ ꯌꯦꯜꯍꯧꯃꯤ ꯑꯩꯈꯣꯏꯁꯦ ꯂꯣꯏꯅ ꯃꯨꯁꯂꯥ ꯇꯥꯔꯅꯤꯅꯦ꯫ ꯑꯩ ꯋꯥꯐꯝꯁꯦ ꯊꯨꯛ ꯂꯥꯎꯕ꯭ꯔꯣ, ꯁꯣꯅꯤꯌꯥ ꯃꯆꯥ? ꯗꯥ ꯀꯣꯔꯧ, ꯗꯥ ꯀꯣꯔꯧ꯫ ꯀꯗꯥꯏꯗꯩ ꯗꯥ ꯀꯣꯔꯧꯅꯣ ꯃꯥꯅ ꯇꯧꯔꯛꯏꯁꯤꯅ? ꯑꯩꯗꯤ ꯁ꯭ꯀꯨꯜ ꯄꯥꯈꯪ ꯑꯉꯥꯎꯕꯅꯤ꯫ ꯑꯩꯗꯤ ꯗꯥ ꯀꯣꯔꯧ ꯅꯠꯇꯦ꯫ ꯗꯥ ꯀꯣꯔꯧꯗꯤ ꯑꯥꯗ, ꯑꯩꯈꯣꯏ ꯗꯥ ꯒꯣꯀꯨꯜꯗ꯫ ꯑꯁ, ꯌꯥꯔꯦꯍꯦ, ꯄꯉꯥꯡ ꯉꯥꯡꯉꯤꯅꯣ꯫ ꯑꯩ ꯀꯩꯅꯣꯝ ꯍꯥꯏꯒꯦꯕ꯫ ꯀꯩꯅꯣ? ꯌꯥꯅꯤꯅ ꯑꯝꯇ ꯍꯥꯏꯌꯣ ꯍꯥꯏꯕ꯫ ꯌꯥꯅꯤ, ꯍꯥꯏꯌꯣ, ꯑꯩ ꯇꯥꯒꯦ꯫ ꯑꯩꯈꯣꯏꯒꯤ ꯌꯦꯜꯍꯧꯃꯤ ꯀꯟꯕꯒꯤ ꯆꯪꯁꯤꯜꯂꯤꯕ ꯈꯣꯡꯖꯪꯁꯤꯗ ꯂꯩꯁꯥꯕꯤ ꯑꯩꯈꯣꯏꯒꯤꯁꯨ ꯁꯔꯨꯛ ꯌꯥꯎꯔꯤꯅꯦꯕ꯫ ꯑꯗꯨꯗꯨꯅ ꯑꯩꯁꯨ ꯁꯨꯡꯁꯣꯏ ꯁꯣꯏꯗꯅ ꯁꯔꯨꯛ ꯌꯥꯅꯤꯕ꯫ ꯑꯗꯣ ꯑꯩꯈꯣꯏꯒꯤ ꯃꯌꯥꯡ ꯄꯥꯈꯪꯁꯤꯡꯗ ꯂꯩꯁꯥꯕꯤꯁꯤꯡꯅ ꯌꯨꯝ ꯄꯥꯟꯕꯒꯤ ꯑꯊꯤꯡꯕꯁꯤꯗꯤ ꯊꯝꯒꯨꯝꯁꯦ ꯍꯥꯏꯕ꯫ ꯁꯤ ꯌꯥꯍꯟꯁꯦ ꯍꯥꯏꯕ, ꯗꯥ ꯀꯣꯔꯧ꯫ ꯍꯣꯏ꯫ ꯑꯗꯣ ꯌꯦꯜꯍꯧꯃꯤ ꯀꯟꯕꯒꯤ ꯆꯪꯁꯤꯜꯂꯤꯕ ꯏꯔꯥꯡꯁꯤꯗ ꯌꯥꯝꯕꯨꯡ ꯀꯥꯏꯀꯨ ꯍꯣꯏꯁꯨ ꯌꯥꯎꯁꯤꯟꯕ ꯑꯗꯨꯝ ꯌꯥꯔꯤ ꯄꯣꯠꯅꯤ꯫ ꯍꯣꯏ, ꯅꯪ ꯍꯥꯏꯗꯨ ꯀꯥꯟꯗ꯭ꯔꯣ? ꯍꯥ? ꯅꯪ ꯍꯥꯏꯗꯨ ꯀꯥꯟꯗ꯭ꯔꯣꯕ? ꯍꯣꯏ! ꯇꯥꯅ ꯅꯞꯇꯅꯕ꯫ ꯇꯁꯦꯡꯅ ꯍꯥꯏꯀꯥꯟꯗ, ꯌꯦꯜꯍꯧꯃꯤꯒꯤ ꯆꯪꯁꯤꯜꯂꯤꯕ ꯈꯣꯡꯖꯪꯁꯤꯗ ꯑꯩꯈꯣꯏ ꯑꯥꯔꯇꯤꯁ ꯄꯨꯝꯅꯃꯛ, ꯍꯥꯏꯕꯗꯤ ꯐꯤꯂꯝꯒꯤ ꯀꯥꯡꯕꯨ ꯈꯨꯗꯤꯡꯃꯛꯁꯨ ꯏꯍꯧ ꯑꯁꯤꯗ, ꯈꯣꯡꯖꯪ ꯑꯁꯤꯗ ꯌꯥꯎꯔꯤꯅꯤ꯫ ꯑꯗꯨꯒ ꯇꯤꯜꯂꯤꯕ ꯃꯌꯥꯝ ꯃꯃꯥꯡꯁꯤꯗ ꯏꯍꯧꯁꯤꯗ ꯌꯥꯎꯗꯕ ꯇꯥꯏꯞꯇ ꯅꯪꯅ ꯁꯟꯗꯣꯛꯄꯗꯤ ꯑꯩ ꯈꯜꯂꯨ ꯈꯜꯂꯨꯒ ꯑꯩꯕꯨ ꯀꯔꯤꯅꯦ ꯍꯥꯏꯅ ꯈꯟꯈꯤꯗꯣꯏꯅꯣꯕ? ꯀꯔꯤꯅꯦ ꯍꯥꯏꯅ ꯈꯟꯈꯤꯗꯣꯏꯅꯣꯕ ꯃꯤ ꯃꯥꯅ? ꯑꯩ ꯌꯥꯝ ꯀꯞꯅꯤꯡꯉꯦ꯫ ꯑꯣ, ꯏꯆꯦ ꯖꯦꯅꯤ, ꯁꯣꯅꯤꯌꯥ ꯃꯆꯥꯁꯦ ꯃꯦꯀꯞ ꯑꯃꯨꯛ ꯇꯧꯕꯤꯔꯨꯅꯨ, ꯐꯤꯂꯝꯗ ꯑꯃꯨꯛ ꯌꯥꯎꯍꯜꯂꯨꯅꯨ꯫ ꯌꯥꯔꯦꯍꯦ꯫ ꯑꯝꯇ ꯄꯨꯔ ꯂꯥꯛꯑꯣ꯫ ꯑꯁ, ꯌꯥꯔꯦ, ꯅꯪꯁꯨ ꯈꯔ ꯀꯞꯄꯗꯤ ꯀꯔꯤꯅꯣ, ꯅꯪꯁꯨ ꯐꯖꯅ ꯃꯦꯀꯞ ꯇꯧꯕꯤꯔꯣꯏ꯫ ꯑꯗꯣ ꯌꯥꯔꯦ, ꯁꯣꯅꯤꯌꯥ ꯃꯆꯥ, ꯅꯪꯁꯨ ꯃꯌꯥꯡꯗ ꯅꯌꯨꯝ ꯄꯥꯟꯕꯩ ꯋꯥꯈꯟꯗꯣ ꯊꯥꯗꯣꯛꯑꯣꯀꯣ꯫ ꯑꯗꯨꯒ ꯑꯩ ꯅꯣꯏꯗ ꯀꯩꯅꯣꯝ ꯍꯥꯏꯒꯦ꯫ ꯉꯁꯤ ꯈꯨꯔꯥꯏ ꯖꯦꯅꯤ ꯑꯩꯒꯤ ꯏꯃꯥꯡꯃꯛꯇꯗ ꯃꯌꯥꯡ ꯃꯆꯥ ꯈꯔ ꯁꯦꯟ ꯄꯤꯔꯒ ꯃꯅꯤꯄꯨꯔꯗ ꯊꯥꯖꯤꯟꯈ꯭ꯔꯕ꯫ ꯉꯁꯤ ꯈꯨꯔꯥꯏ ꯖꯦꯅꯤꯒꯤ ꯃꯃꯥꯡꯃꯛꯇꯗ ꯁꯦꯟ ꯄꯤꯔꯒ ꯃꯅꯤꯄꯨꯔꯗ ꯊꯥꯖꯤꯟꯈ꯭ꯔꯕ꯫ ꯅꯟ ꯃꯅꯤꯄꯨꯔꯤ ꯈꯔ ꯄꯔꯃꯤꯠ ꯌꯥꯎꯗꯅ ꯃꯅꯤꯄꯨꯔꯗ ꯆꯪꯍꯟꯈ꯭ꯔꯕ꯫ ꯅꯣꯏꯅ ꯁꯦꯟ ꯈꯔ ꯆꯣꯞꯄꯗꯒꯤ ꯅꯠꯇ꯭ꯔꯣ ꯑꯩꯈꯣꯏꯒꯤ ꯃꯅꯤꯄꯨꯔꯁꯦ ꯅꯟ ꯃꯅꯤꯄꯨꯔꯁꯤꯡꯅ ꯃꯁꯤꯡ ꯍꯦꯜꯂꯛꯏꯁꯦ? ꯑꯗꯨꯅ ꯈꯨꯔꯥꯏ ꯖꯦꯅꯤ, ꯑꯩꯅ ꯍꯥꯏꯔꯤꯁꯦ ꯃꯨꯟꯅ ꯇꯥꯎ꯫ ꯉꯁꯤꯒꯤ ꯃꯅꯤꯄꯨꯔꯗ ꯂꯩꯔꯤꯕ ꯄꯥꯔꯂꯔ ꯐꯝꯕ, ꯐꯤꯂꯝ ꯃꯦꯀꯞ ꯇꯧꯕ, ꯂꯨꯍꯣꯡꯕꯩ ꯄꯣꯠꯂꯣꯏ ꯁꯦꯠꯄ, ꯇ꯭ꯔꯥꯟꯁꯖꯦꯟꯗꯔ ꯈꯨꯗꯤꯡꯃꯛ ꯍꯧꯖꯤꯛ ꯈꯨꯔꯥꯏ ꯖꯦꯅꯤ ꯑꯩꯅ ꯃꯊꯧ ꯃꯁꯛ ꯈꯪꯗꯕ ꯑꯣꯐꯤꯁꯤꯌꯦꯜꯁꯤꯡꯁꯦ ꯑꯩꯅ ꯌꯦꯡꯁꯤꯟꯕ ꯍꯧꯔꯛꯀꯅꯤ꯫ ꯉꯝꯃꯒ ꯉꯝꯃꯦ, ꯉꯝꯗ꯭ꯔ ꯉꯝꯗ꯭ꯔꯦ, ꯀꯩꯇꯧꯋꯦꯒꯦ? ꯀꯔꯤ ꯍꯥꯏꯒꯦ? ꯅꯠꯇ꯭ꯔꯥ, ꯃꯌꯥ ꯆꯥꯎꯗꯣꯔꯤ? ꯃꯥꯅꯦ, ꯌꯥꯝꯅ ꯆꯨꯝꯕ ꯋꯥꯐꯝꯅꯦ꯫ ꯑꯗꯣ, ꯍꯦꯟꯁꯝ ꯌꯨ ꯃꯦꯟ, ꯅꯪꯂꯥ ꯈꯨꯔꯥꯏ ꯏꯕꯨꯡꯉꯣ ꯔꯥꯙꯥ ꯀꯤꯁꯣꯔꯒꯤ ꯃꯆꯥ ꯌꯦꯜꯍꯧꯃꯤ ꯀꯟꯕꯒꯤ ꯁꯦꯀ꯭ꯔꯦꯇꯔꯤꯅꯦ ꯍꯥꯏꯕꯗꯣ? ꯅꯪꯗꯤ ꯌꯥꯝ ꯇꯦꯂꯦꯟꯠ ꯂꯩꯅ ꯍꯣꯠꯅꯔꯝꯃꯤꯅ꯫ ꯋꯦꯜ, ꯑꯗꯣ ꯑꯩ ꯀꯩꯅꯣꯝ ꯍꯥꯏꯒꯦꯀꯣ, ꯅꯣꯏꯒꯤ ꯌꯦꯜꯍꯧꯃꯤ ꯀꯟꯕꯒꯤ ꯃꯤꯁꯤꯡꯁꯦ ꯌꯥꯝ ꯁ꯭ꯃꯥꯔꯠ ꯑꯣꯏꯕ ꯑꯃ ꯆꯪꯉꯦ, ꯌꯥꯝ ꯇꯦꯂꯦꯟꯠ ꯑꯣꯏꯕ ꯑꯃ꯫ ꯀꯩꯒꯤꯅꯣ ꯍꯥꯏꯕ ꯃꯇꯝꯗ, ꯅꯣꯏꯗꯤ ꯍꯌꯦꯡ ꯁꯦꯟꯇꯔꯗ ꯑꯃꯗꯤ ꯋꯥꯔꯤ ꯁꯥꯟꯅꯕꯗ ꯑꯃꯗꯤ ꯍꯌꯦꯡ ꯂꯩꯗꯅ ꯃꯤ ꯃꯌꯥꯝꯒ ꯊꯦꯡꯅꯔꯛꯇꯣꯏꯅꯤꯅ, ꯅꯣꯏꯗꯤ ꯌꯥꯝꯅ ꯁ꯭ꯃꯥꯔꯠ ꯑꯣꯏꯕ ꯑꯃ ꯅꯣꯏꯗ ꯆꯪꯉꯦ ꯍꯥꯏꯔꯤꯕ꯫ ꯑꯗꯨꯗꯨꯅ ꯅꯣꯏ ꯁꯨꯡꯁꯣꯏ ꯁꯣꯏꯗꯅ ꯏꯪꯂꯤꯁ ꯍꯩꯇꯕ ꯌꯥꯗꯦ꯫ ꯅꯣꯏꯗꯤ ꯍꯌꯦꯡ ꯏꯪꯂꯤꯁꯁꯦ ꯑꯗꯨꯛꯀꯤ ꯃꯇꯤꯛ ꯗꯔꯀꯥꯔ ꯑꯣꯏꯗꯣꯏꯅꯤ꯫ ꯑꯗꯨꯗꯨꯅ ꯑꯩꯅ ꯐꯤꯂꯝ ꯁ꯭ꯇꯥꯔ ꯑꯃ ꯑꯣꯏꯅ ꯑꯩꯅ ꯏꯪꯂꯤꯁ ꯁꯣꯏꯗꯅ ꯇꯝꯕꯤꯒꯅꯤ꯫ ꯑꯗꯨꯒꯅꯦ, ꯃꯣꯏꯒꯤ ꯃꯩꯔꯥ ꯄꯥꯏꯕꯤ ꯑꯃꯗꯤ ꯃꯣꯏꯒꯤ ꯁꯥꯇ꯭ꯔꯒꯤ ꯁꯪꯁꯊꯥꯟ ꯂꯣꯏꯅꯃꯛꯇꯤ ꯑꯣꯜꯔꯦꯗꯤ ꯑꯩꯅ ꯂꯣꯏꯅ ꯇꯝꯕꯤꯈ꯭ꯔꯕꯅꯤ꯫ ꯑꯗꯨꯒ ꯍꯧꯖꯤꯛ ꯑꯩꯅ ꯄ꯭ꯂꯥꯟ ꯇꯧꯔꯤꯕ ꯑꯃꯅ, ꯑꯩꯈꯣꯏꯒꯤ ꯐꯤꯂꯝ ꯁ꯭ꯇꯥꯔꯁꯤꯡꯗꯤ ꯇꯝꯈ꯭ꯔꯦꯗꯅꯀꯣ, ꯑꯗꯨꯒ ꯂꯩꯔꯤꯕ ꯃꯌꯥꯝꯁꯦ, ꯅꯣꯏ ꯃꯌꯥꯝꯁꯦ ꯑꯃꯨꯛꯇꯪ ꯈꯣꯝꯖꯤꯜꯂꯛꯎ꯫ ꯑꯩꯅ ꯏꯪꯂꯤꯁ ꯁꯨꯡꯁꯣꯏ ꯁꯣꯏꯗꯅ ꯇꯝꯕꯤꯒꯅꯤ꯫ ꯁꯤ ꯑꯩ ꯐꯨꯜꯐꯤꯜꯅꯤ꯫ ꯑꯩ ꯉꯝꯒꯗ꯭ꯔꯥ ꯉꯝꯃꯣꯏꯗ꯭ꯔꯗꯤ ꯈꯪꯗꯦ, ꯐꯨꯜꯐꯤꯜꯁꯦ ꯇꯧꯕ꯫ ꯌꯥꯝ ꯐꯖꯩ, ꯃꯌꯥ ꯆꯧꯙꯨꯔꯤ꯫ ꯑꯩꯈꯣꯏ ꯑꯣꯖꯥ ꯀꯦꯔꯣꯖꯤꯟ ꯀꯔꯤ ꯀꯔꯤ ꯍꯥꯏꯅꯤꯡꯕ ꯋꯥꯐꯝ? ꯑꯩꯒ꯭ꯌꯥ ꯆꯤꯡꯂꯦꯟ, ꯑꯩ ꯑꯔꯣꯏꯕ ꯑꯣꯏꯅ ꯋꯥꯐꯝ ꯑꯝꯇꯪꯒ ꯊꯝꯖꯒꯦ꯫ ꯊꯝꯕꯤꯌꯨ꯫ ꯑꯩꯈꯣꯏꯒꯤ ꯃꯅꯤꯄꯨꯔꯒꯤ ꯀꯥꯆꯤꯟ ꯀꯣꯌꯥ, ꯂꯝꯍꯥꯡ ꯀꯌꯥꯗ ꯃꯩꯇꯩꯂꯣꯟ ꯐꯖꯅ ꯊꯣꯛꯇꯕ, ꯁꯛ ꯃꯥꯟꯅꯕ ꯃꯤ ꯀꯌꯥ ꯂꯩꯈ꯭ꯔꯕꯅꯤꯀꯣ꯫ ꯆꯨꯝꯃꯤ꯫ ꯃꯗꯨ ꯑꯩꯈꯣꯏꯒꯤ ꯃꯤꯇꯣꯞ ꯃꯤꯌꯥꯟꯆꯥ ꯉꯥꯛꯇꯅꯤ꯫ ꯆꯨꯝꯃꯤ꯫ ꯑꯗꯨꯅ ꯃꯔꯝ ꯑꯁꯤꯅ ꯉꯁꯤ ꯍꯥꯏꯕ ꯅꯨꯃꯤꯠꯁꯤꯗꯒꯤ ꯑꯩꯈꯣꯏ ꯆꯤꯡ ꯇꯝ ꯑꯅꯤꯃꯛ ꯊꯣꯡ ꯑꯃꯠꯇ ꯆꯞ ꯃꯥꯟꯅꯅꯕ ꯍꯣꯠꯅꯃꯤꯟꯅꯔꯁꯤ꯫ ꯑꯩꯈꯣꯏꯅ ꯏꯔꯝꯗꯝ ꯃꯅꯤꯄꯨꯔꯁꯤꯗ ꯃꯤꯇꯣꯞ ꯃꯤꯌꯥꯟꯆꯥ ꯆꯪꯍꯟꯗꯕ ꯍꯥꯏꯕꯁꯦ ꯑꯩꯈꯣꯏ ꯇꯝꯄꯥꯛ ꯈꯛꯇꯒꯤ ꯅꯠꯇꯦ, ꯃꯅꯤꯄꯨꯔ ꯄꯨꯝꯕ ꯀꯟꯒꯗꯧꯔꯤꯕꯅꯤꯅꯦ꯫ ꯁꯤꯌꯥ ꯙꯞꯇꯦ꯫ Thank you, ꯄꯨꯝꯅꯃꯛꯄꯨ ꯈꯨꯔꯨꯝꯖꯔꯤ꯫